ꯑꯁ! ꯃꯌꯥꯝꯗ ꯄ꯭ꯔꯣꯃꯤꯁ ꯇꯧꯈꯤꯕ, ꯃꯌꯥꯝꯗ ꯄ꯭ꯔꯣꯃꯤꯁ ꯇꯧꯈꯤꯕ, ꯑꯩꯅ ꯃꯌꯥꯝꯗ ꯄ꯭ꯔꯣꯃꯤꯁ ꯇꯧꯈꯤꯕ, ꯑꯗꯨꯒ ꯃꯌꯥꯝꯗ ꯑꯩꯅ ꯄ꯭ꯔꯣꯃꯤꯁ, ꯑꯗꯨꯒ ꯃꯌꯥꯝ ꯇꯨꯃꯤꯟꯅ ꯐꯝꯗꯨꯅ ꯂꯩꯅꯤꯡꯂꯦ ꯊꯋꯥꯏ ꯄꯥꯟꯗ꯭ꯔꯕ ꯅꯨꯡ ꯑꯃ꯫ ꯍꯥꯏ ꯃꯌꯥꯝ, ꯑꯩꯒꯤ ꯉꯁꯤꯒꯤ ꯋꯤꯁ, ꯀꯩꯅꯣꯁꯦ, ꯑꯩ ꯌꯨꯇꯨꯕꯀꯤ 1K ꯌꯧꯕꯒꯤ ꯀꯩꯅꯣꯁꯦ, ꯀꯣꯡꯒ꯭ꯔꯦꯆꯨꯂꯦꯁꯟꯁꯦ, ꯑꯩ ꯉꯁꯤ 1K ꯌꯧꯕꯒꯤ ꯀꯣꯡꯒ꯭ꯔꯦꯆꯨꯂꯦꯁꯟꯁꯦ ꯑꯩ ꯉꯁꯤꯁꯦ ꯄꯤꯊꯣꯛꯑꯒꯦ꯫ ꯍꯥꯏꯕꯗꯤ ꯅꯍꯥꯟꯒꯤ ꯑꯩꯅ ꯄꯤꯒꯗꯕꯗꯣ ꯈꯣꯡꯁꯦ ꯑꯩ ꯑꯅꯤ ꯌꯦꯠ ꯑꯣꯏꯒꯤ ꯂꯣꯏꯅ ꯁꯣꯛ ꯂꯩꯕꯅ ꯀꯩꯝꯇ ꯇꯧ ꯉꯝꯗ꯭ꯔꯦ, ꯚꯤꯗꯤꯑꯣꯁꯨ ꯅꯝꯕ ꯉꯝꯗ꯭ꯔꯦ, ꯕ꯭ꯂꯣꯒꯁꯨ ꯁꯦꯝꯕ ꯉꯝꯗ꯭ꯔꯦ꯫ ꯑꯗꯣ ꯑꯩ ꯉꯁꯤꯗꯤ ꯇꯥꯏꯃꯤꯡ ꯆꯥꯔꯤꯉꯩꯗ ꯃꯌꯥꯝꯒ ꯑꯩꯈꯣꯏ ꯃꯔꯨꯞ ꯃꯄꯥꯡꯁꯤꯡꯒ ꯀꯩꯅꯣ ꯇꯧ ꯂꯥꯛꯄꯅꯦ, ꯄꯤꯛꯅꯤꯛ ꯑꯃ ꯂꯥꯛꯄꯅꯦ꯫ ꯃꯐꯝꯁꯦ ꯀꯩꯅꯣꯅꯦ, ꯎꯈ꯭ꯔꯨꯜ ꯔꯣꯗꯅꯦ꯫ ꯍꯥꯏꯕꯗꯤ ꯀꯩꯅꯣꯗꯒꯤ, ꯎꯈ꯭ꯔꯨꯜ ꯔꯣꯗꯇꯒꯤ ꯀꯩꯅꯣ, ꯌꯣꯔꯕꯨꯡ ꯈꯨꯅꯧ ꯚꯦꯇꯅꯔꯤ ꯂꯩꯔꯛ ꯁꯤꯗ ꯆꯪꯉꯒ, ꯑꯗꯨꯏ ꯈꯔꯥꯁꯣꯟꯗ ꯍꯥꯏꯖꯤꯜꯂꯛꯑꯅꯤ꯫ ꯈꯔꯥꯁꯣꯟꯗꯒꯤ ꯆꯤꯡꯈꯩꯔꯣꯝꯗ, ꯆꯤꯡꯈꯩ ꯂꯣꯃꯥꯡ ꯍꯥꯏꯇꯥꯔꯦ꯫ ꯁꯤ ꯂꯝ ꯆꯤꯡꯈꯩ ꯂꯣꯃꯥꯡꯅꯤꯀꯣ꯫ ꯁꯣꯝꯗ ꯍꯥꯏꯐꯦꯠ ꯅꯝꯕꯤꯔꯛꯑꯣ, ꯍꯥꯏꯐꯦꯠ ꯔꯥꯎꯟ ꯑꯃ ꯅꯝꯕꯤꯌꯨ, ꯔꯥꯎꯟ ꯑꯃ ꯅꯝꯃꯣ, ꯔꯥꯎꯟ ꯑꯃ ꯅꯝꯃꯣ꯫ ꯁꯣꯝ ꯍꯥꯏꯐꯦꯠ꯫ ꯁꯤꯒꯤ ꯃꯐꯝꯁꯦ ꯆꯤꯡꯈꯩ ꯂꯣꯃꯥꯡ ꯀꯧꯋꯦ ꯁ꯭ꯋꯥꯏꯁꯦꯀꯣ꯫ ꯁꯤꯗ ꯄꯤꯛꯅꯤꯛ ꯇꯧꯕ, ꯌꯨꯇꯨꯕꯀꯤ ꯕ꯭ꯂꯣꯒ ꯁꯦꯝꯕ, ꯅꯠꯇ꯭ꯔꯒꯅ ꯑꯦꯅꯤ ꯐꯤꯂꯝ ꯁꯨꯇꯤꯡ ꯐꯥꯎ ꯇꯧꯕ ꯌꯥꯕꯒꯤ, ꯑꯗꯨꯒꯤ ꯆꯥꯡ ꯐꯥꯎꯕ, ꯍꯥꯏꯕꯗꯤ ꯀꯩꯅꯣ ꯐꯥꯎ ꯂꯩꯌꯦ꯫ ꯑꯩꯈꯣꯏꯒꯤ ꯃꯐꯝ ꯍꯥꯏꯇꯥꯔꯦ, ꯐꯖꯕ ꯃꯐꯝꯁꯦ ꯁ꯭ꯋꯥꯏ ꯐꯥꯎ ꯂꯩꯌꯦ꯫ ꯑꯗꯨꯒ ꯀꯩꯅꯣ, ꯑꯗꯨꯒ ꯑꯔꯣꯏꯕ ꯑꯣꯏꯅ ꯑꯩꯅ ꯍꯥꯏꯖꯅꯤꯡꯉꯤꯁꯦ, ꯉꯁꯤꯒꯤ ꯑꯩꯒꯤ ꯕ꯭ꯂꯣꯒ ꯑꯁꯤꯕꯨ, ꯕ꯭ꯂꯣꯒ ꯑꯩ ꯀꯩꯅꯣꯁꯦ, ꯑꯩ ꯉꯁꯤꯒꯤ 1K subscriber ꯌꯧꯕꯗ ꯃꯇꯦꯡ ꯄꯥꯡꯕꯤꯔꯛꯈꯤꯕ ꯃꯔꯨꯞ ꯑꯅꯤꯈꯛꯇꯪꯒꯤ ꯑꯩ ꯃꯤꯡꯁꯦ ꯑꯩ ꯃꯌꯥꯝꯗ ꯈꯪꯍꯟꯖꯒꯦ꯫ ꯑꯍꯥꯟꯕꯗ ꯑꯩꯒꯤ ꯗꯤꯞ ꯊꯤꯡ ꯌꯨꯇꯨꯕ ꯆꯦꯅꯦꯜ, ꯁꯤꯒꯤ ꯌꯨꯇꯨꯕ ꯆꯦꯅꯦꯜꯁꯤꯅ ꯑꯩꯒꯤ ꯀꯩꯅꯣꯁꯦ, 1K ꯌꯧꯕꯗ, ꯁꯕꯁꯀ꯭ꯔꯥꯏꯕꯔ 1K ꯌꯧꯕꯗ ꯌꯥꯝꯅ ꯆꯥꯎꯅ ꯃꯇꯦꯡ ꯄꯥꯡꯕꯤꯔꯦ꯫ ꯑꯗꯨꯒ ꯑꯅꯤꯁꯨꯕꯗ, ꯁꯤꯒꯤ ꯗꯤꯞ ꯊꯤꯡꯁꯤꯁꯨ ꯃꯌꯥꯝ ꯊꯦꯡꯅꯕꯤꯔꯒꯗꯤ ꯀꯩꯅꯣ ꯇꯧꯕꯤꯌꯨ, ꯁꯕꯁꯀ꯭ꯔꯥꯏꯕꯔ ꯇꯧꯁꯤꯟꯕꯤꯌꯨ꯫ ꯑꯗꯨꯒ ꯑꯅꯤꯁꯨꯕꯗ ꯀꯩꯅꯣ, DSC ꯗꯔꯋꯤꯜ ꯁꯔꯀꯜ, ꯗꯔꯋꯤꯜ ꯁꯔꯀꯜ, ꯁꯤꯒꯤ ꯀꯩꯅꯣ ꯌꯨꯇꯨꯕ ꯆꯦꯅꯦꯜꯁꯤꯕꯨꯗꯨ ꯁꯕꯁꯀ꯭ꯔꯥꯏꯕꯔ ꯇꯧꯕꯤꯌꯨ꯫ ꯃꯈꯣꯏ ꯆꯦꯅꯦꯜ ꯑꯁꯤꯅ ꯌꯥꯝ ꯆꯥꯎꯅ, ꯑꯩ ꯉꯥꯏꯈꯣ, ꯅꯦꯠꯂꯛꯀꯅꯨ, ꯀꯠ ꯇꯧ꯫ ꯁꯤꯒꯤ ꯗꯤꯞ ꯊꯤꯡ ꯑꯃꯗꯤ ꯗꯔꯋꯤꯜ ꯁꯔꯀꯜ, DSC ꯑꯅꯤꯒꯤ ꯌꯨꯇꯨꯕ ꯆꯦꯅꯦꯜ ꯑꯅꯤꯁꯤꯅ ꯌꯥꯝ ꯆꯥꯎꯅ ꯃꯇꯦꯡ ꯄꯥꯡꯕꯤꯔꯛꯈꯤ꯫ ꯁꯤꯒꯤꯗꯃꯛꯇꯁꯨ ꯑꯩꯒꯤ ꯃꯔꯨꯞ ꯑꯅꯤꯕꯨꯁꯨ thank you ꯍꯥꯏꯖꯒꯦ꯫ ꯑꯗꯨꯒ ꯑꯔꯣꯏꯕ ꯑꯣꯏꯅ ꯑꯇꯩ ꯑꯇꯩ ꯑꯩꯒꯤ ꯌꯨꯇꯨꯕ ꯆꯦꯅꯦꯜꯗ ꯑꯁꯤꯗ ꯁꯕꯁꯀ꯭ꯔꯥꯏꯕꯔ ꯇꯧꯕꯤꯔꯛꯈꯤꯕ ꯃꯤꯑꯣꯏ ꯈꯨꯗꯤꯡꯃꯛꯁꯨ ꯑꯩꯉꯣꯟꯗ ꯁꯞꯄꯣꯔꯠ ꯇꯧꯕꯤꯔꯛꯈꯤꯕ ꯉꯥꯛꯇꯅꯤ ꯍꯥꯏꯕ ꯋꯥꯁꯦ ꯊꯝꯖꯔꯒ, ꯋꯥꯐꯝ ꯊꯝꯖꯔꯒ ꯑꯩꯒꯤ ꯑꯩ ꯍꯧꯖꯤꯛ 1K subscriber ꯌꯧꯕꯒꯤ ꯀꯩꯅꯣꯁꯦ, ꯚꯤꯗꯤꯑꯣꯁꯦ, ꯚꯤꯗꯤꯑꯣ ꯑꯃꯈꯛ ꯊꯥꯒꯠꯆꯒꯦꯅ ꯑꯩꯅ ꯃꯌꯥꯝ ꯄ꯭ꯔꯣꯃꯤꯁ ꯇꯧꯈꯤꯕ ꯏꯁꯩ ꯑꯃꯈꯛ ꯂꯩ, ꯑꯗꯨ ꯑꯩ ꯁꯛꯆꯒꯦ꯫ ꯇꯨꯃꯤꯟꯅ ꯐꯝꯗꯨꯅ ꯂꯩꯅꯤꯡꯂꯦ ꯊꯋꯥꯏ ꯄꯥꯟꯗ꯭ꯔꯕ ꯅꯨꯡ ꯑꯃꯒꯨꯝ꯫ ꯇꯨꯃꯤꯟꯅ ꯐꯝꯗꯨꯅ ꯂꯩꯅꯤꯡꯂꯦ ꯊꯋꯥꯏ ꯄꯥꯟꯗ꯭ꯔꯕ ꯅꯨꯡ ꯑꯃꯒꯨꯝ꯫ ꯁꯤꯒꯤ ꯏꯁꯩꯁꯦ ꯍꯧꯖꯤꯛ 1K subscriber ꯌꯧꯕꯒ ꯑꯩꯅ ꯁꯤ ꯊꯥꯒꯠꯆꯔꯛꯀꯦꯅ ꯑꯩꯅ ꯄ꯭ꯔꯣꯃꯤꯁ ꯇꯧꯈꯤꯕꯅꯦ ꯑꯩꯒꯤ ꯌꯨꯇꯨꯕꯔ ꯐ꯭ꯔꯦꯟꯁꯤꯡꯗ꯫ ꯑꯗꯣ ꯍꯟꯗꯛꯀꯤ ꯊꯥꯁꯤ ꯐꯥꯎꯕꯒꯤ ꯃꯅꯨꯡꯗ ꯑꯩ ꯀꯝꯄꯜꯁꯔꯤ ꯑꯩ ꯁꯤꯒꯤ ꯌꯨꯇꯨꯕ ꯆꯦꯅꯦꯜꯁꯤꯗ ꯁꯤꯒꯤ ꯏꯁꯩꯁꯤ ꯚꯤꯗꯤꯑꯣ ꯂꯣꯏꯅꯅ ꯊꯥꯒꯠꯆꯔꯛꯀꯅꯤ꯫ ꯁꯤ ꯐꯥꯎꯕꯇꯪ ꯃꯌꯥꯝ ꯉꯥꯏꯃꯤꯟꯅꯁꯦ꯫ ꯌꯥꯏꯐꯔꯦ꯫ Thank you. ꯍꯥꯏ, ꯀꯩꯅꯣꯅꯦ꯫ ꯃꯐꯝꯁꯦ ꯑꯩꯈꯣꯏꯒꯤ ꯀꯩꯅꯣꯅꯦ, ꯂꯩꯔꯝꯃꯣ꯫ ꯑꯗꯨ ꯉꯥꯛꯇ, ꯑꯗꯨ ꯄꯥꯡ ꯉꯥꯛꯇ ꯂꯩ꯫ ꯀꯣꯡꯒ꯭ꯔꯦꯆꯨꯂꯦꯁꯟ ꯇꯧꯒꯦ ꯇꯧꯕꯅꯦ ꯑꯗꯣ, ꯀꯣꯡꯒ꯭ꯔꯦꯆꯨꯂꯦꯁꯟ, ꯒꯥꯔꯤ ꯑꯦꯛꯁꯤꯗꯦꯟ ꯇꯧꯕꯒꯤ ꯑꯩꯈꯣꯏꯒꯤ ꯀꯩꯅꯣ ꯇꯧꯗꯅ, ꯈꯣꯡ ꯑꯅꯤꯃꯛ ꯁꯣꯛ ꯂꯩꯗꯅ꯫ ꯗꯤꯞ ꯊꯤꯡ, ꯌꯨꯇꯨꯕ ꯆꯦꯅꯦꯜ, ꯗꯤꯞ ꯊꯤꯡ, ꯗꯥꯔꯋꯤꯟ ꯁꯔꯀꯜ, ꯗꯥꯔꯋꯤꯟ, DSC, ꯗꯤꯞ ꯊꯤꯡ ꯆꯦꯅꯦꯜ, ꯌꯨꯇꯨꯕ ꯆꯦꯅꯦꯜ, ꯗꯥꯔꯋꯤꯟ ꯁꯔꯀꯜ꯫ ꯑꯗꯨꯝ ꯁꯨꯇꯤꯡ ꯐꯥꯎ ꯌꯥꯔꯅꯤ ꯃꯐꯝꯁꯦ꯫ ꯀꯩꯅꯣꯁꯨ ꯑꯩꯈꯣꯏ ꯃꯌꯥꯝꯗ ꯄ꯭ꯔꯣꯃꯤꯁ ꯇꯧꯈꯤꯕ, ꯑꯩꯅ ꯃꯌꯥꯝꯗ ꯄ꯭ꯔꯣꯃꯤꯁ ꯇꯧꯈꯤꯕ, ꯑꯗꯨꯒ ꯃꯌꯥꯝꯗ ꯑꯩꯅ ꯄ꯭ꯔꯣꯃꯤꯁ ꯇꯧꯈꯤꯕ꯫ ꯑꯁ!